NEP 2020ꯅ ꯃꯍꯩꯔꯣꯏꯁꯤꯡꯕꯨ ꯃꯁꯥꯅ ꯃꯁꯥꯕꯨ ꯊꯕꯛ ꯄꯤꯖꯕꯗ ꯑꯆꯧꯕ ꯃꯇꯦꯡ ꯑꯣꯏꯔꯒꯅꯤ, ꯗꯥꯛꯇꯔ ꯄ꯭ꯔꯚꯥꯕꯇꯤ꯫ ꯅꯦꯁꯅꯦꯜ ꯑꯦꯖꯨꯀꯦꯁꯟ ꯄꯣꯂꯤꯁꯤ, NEP 2020ꯅ ꯃꯍꯩꯔꯣꯏꯁꯤꯡꯕꯨ ꯂꯩꯉꯥꯛꯀꯤ ꯊꯕꯛ ꯈꯛꯇꯃꯛ ꯉꯥꯏꯕꯒꯤ ꯃꯍꯨꯠꯇ ꯁ꯭ꯀꯤꯜ ꯗꯤꯕꯂꯞꯃꯦꯟꯠ ꯇꯧꯍꯜꯂꯒ ꯃꯔꯣꯝꯗꯣꯝ ꯍꯤꯡꯖꯕ ꯉꯝꯅꯕ ꯁꯦꯟꯊꯣꯛ ꯂꯝꯕꯤ ꯑꯃꯗꯤ ꯇꯨꯡꯒꯤ ꯖꯦꯅꯦꯔꯦꯁꯟꯗ ꯃꯥꯏ ꯄꯥꯛꯅꯕ ꯄꯣꯂꯤꯁꯤ ꯑꯃꯗꯤ ꯀꯣꯔꯁ ꯀꯌꯥ ꯁꯦꯂꯦꯕꯁꯇ ꯍꯥꯞꯂꯛꯄ ꯑꯁꯤꯅ ꯑꯐꯕ ꯈꯨꯟꯅꯥꯏ ꯑꯃ ꯑꯣꯏꯔꯒꯅꯤ ꯍꯥꯏꯕꯒꯤ ꯊꯥꯖꯕ ꯂꯩ ꯍꯥꯏꯅ ꯃꯣꯗꯔꯟ ꯀꯣꯂꯦꯖꯀꯤ VP doctor ꯄ꯭ꯔꯚꯥꯄꯇꯤꯅ ꯐꯣꯡꯗꯣꯛꯈ꯭ꯔꯦ꯫ ꯗꯥꯏꯔꯦꯛꯇꯣꯔꯦꯠ ꯑꯣꯐ ꯍꯥꯌꯔ ꯑꯦꯖꯨꯀꯦꯁꯟꯒꯤ ꯁꯦꯟꯊꯪ ꯃꯈꯥꯗ ꯀꯣꯂꯦꯖꯁꯤꯡꯒ ꯈꯨꯠꯁꯝꯅꯗꯨꯅ ꯃꯣꯗꯔꯟ ꯀꯣꯂꯦꯖꯇ ꯍꯞꯇꯥ ꯑꯃ ꯆꯨꯞꯅ ꯆꯠꯊꯔꯛꯈꯤꯕ ꯐꯦꯀꯜꯇꯤ ꯗꯤꯕꯂꯞꯃꯦꯟꯠ ꯄ꯭ꯔꯣꯒ꯭ꯔꯥꯝ, FDP, ꯂꯣꯏꯁꯤꯟꯕꯒꯤ ꯊꯧꯔꯝ ꯑꯗꯨꯗ ꯗꯥꯛꯇꯔ ꯄ꯭ꯔꯚꯥꯕꯇꯤꯅ ꯃꯈꯥ ꯇꯥꯅ ꯍꯥꯏ, ꯅꯔꯁꯔꯤ ꯑꯃꯗꯤ ꯒꯥꯔꯗꯦꯅꯤꯡ ꯇꯧꯕ ꯍꯥꯏꯕꯁꯤ ꯍꯧꯖꯤꯛ ꯂꯝꯗꯝꯁꯤꯗ ꯌꯥꯝꯅ ꯄꯥꯝꯅꯈꯠꯂꯛꯂꯤꯕ ꯀꯜꯆꯔ ꯑꯃꯅꯤ꯫ ꯃꯁꯤꯅ ꯏꯟꯈꯠꯂꯛꯂꯤꯕ ꯌꯨꯠꯁꯤꯡꯕꯨ ꯂꯩꯉꯥꯛꯀꯤ ꯊꯕꯛ ꯈꯛꯇ ꯅꯠꯇꯅ ꯃꯁꯥꯒꯤ ꯑꯣꯏꯕ ꯁꯦꯟꯊꯣꯛ ꯂꯝꯕꯤ ꯂꯩꯍꯟꯕꯗ ꯑꯆꯧꯕ ꯀꯥꯟꯅꯕ ꯑꯃ ꯄꯤꯔꯤ꯫ ꯆꯥꯎꯈꯠꯄ ꯑꯃꯗꯤ ꯑꯍꯣꯡꯕꯒꯤ ꯃꯇꯨꯡ ꯏꯟꯅ ꯌꯨꯝ ꯀꯌꯥꯗ ꯄꯥꯝꯅ ꯇꯧꯅꯔꯛꯂꯤꯕ ꯀꯤꯆꯟ ꯒꯥꯔꯗꯦꯅꯤꯡ ꯑꯁꯤꯁꯨ ꯅꯔꯁꯔꯤ ꯑꯦꯟ ꯒꯥꯔꯗꯦꯅꯤꯡꯒꯤ ꯃꯅꯨꯡ ꯆꯜꯂꯤꯕꯅꯤ꯫ ꯍꯞꯇꯥ ꯑꯃ ꯆꯠꯊꯔꯛꯂꯤꯕ FDP ꯑꯁꯤꯗ ꯅꯔꯁꯔꯤ ꯑꯃꯗꯤ ꯒꯥꯔꯗꯦꯅꯤꯡ ꯑꯁꯤ ꯀꯝꯗꯧꯅ ꯃꯥꯏ ꯄꯥꯛꯅ ꯇꯧꯒꯗꯒꯦ ꯍꯥꯏꯕꯒꯤ ꯃꯇꯥꯡꯗꯁꯨ ꯐꯤꯜꯗ ꯀꯨꯝꯗꯨꯅ ꯏꯟꯈꯠꯂꯛꯂꯤꯕ ꯑꯣꯟꯇꯔꯄ꯭ꯔꯤꯅꯔꯁꯤꯡꯗ ꯈꯪꯍꯟꯈꯤ꯫ ꯂꯣꯏꯅꯅ ꯃꯈꯣꯏꯗꯒꯤ ꯇꯝꯕ ꯌꯥꯕ ꯅꯣꯂꯦꯖꯁꯤꯡꯁꯨ ꯇꯝꯂꯛꯈꯤ꯫ ꯃꯍꯩꯔꯣꯏꯁꯤꯡꯒꯤ ꯑꯣꯏꯅꯗꯤ ꯇ꯭ꯔꯦꯅꯤꯡ ꯄ꯭ꯔꯣꯒ꯭ꯔꯥꯝ ꯑꯁꯤꯅ ꯑꯆꯧꯕ ꯔꯤꯁꯣꯔꯁ ꯑꯃ ꯑꯣꯏꯔꯛꯄ ꯉꯝꯒꯅꯤ ꯍꯥꯏꯈꯤ꯫ ꯑꯃꯔꯣꯝꯗ ꯁ꯭ꯀꯤꯜ ꯏꯟꯍꯦꯟꯁꯃꯦꯟꯠ ꯄ꯭ꯔꯣꯒ꯭ꯔꯥꯝ ꯑꯁꯤꯒꯤ ꯐꯤꯗꯕꯦꯛ ꯄꯤꯔꯗꯨꯅ DMU botany ꯗꯤꯄꯥꯔꯠꯃꯦꯟꯠꯀꯤ ꯔꯤꯄ꯭ꯔꯖꯦꯟꯇꯦꯇꯤꯚ ꯗꯥꯛꯇꯔ ꯃꯦꯙꯥꯕꯇꯤ ꯀꯥꯡꯕꯝ ꯑꯃꯗꯤ CI ꯀꯣꯂꯦꯖꯀꯤ ꯔꯤꯄ꯭ꯔꯖꯦꯟꯇꯦꯇꯤꯚ ꯗꯥꯛꯇꯔ CH ꯅꯤꯚꯟ ꯅꯣꯅꯤꯅ ꯍꯥꯏ, ꯄ꯭ꯔꯣꯒ꯭ꯔꯥꯝ ꯑꯁꯤ ꯑꯣꯖꯥꯁꯤꯡꯒꯤ ꯑꯣꯏꯅꯗꯤ ꯌꯥꯝꯅ ꯃꯊꯧ ꯇꯥꯕ ꯄ꯭ꯔꯣꯒ꯭ꯔꯥꯝ ꯑꯃꯅꯤ꯫ ꯃꯁꯤꯗ ꯂꯥꯏꯔꯤꯛꯀꯤ ꯅꯣꯂꯦꯖ ꯑꯗꯨꯗꯒꯤ ꯑꯍꯦꯟꯕ ꯅꯣꯂꯦꯖ ꯀꯌꯥ ꯑꯃꯁꯨ ꯄꯤꯕ ꯉꯝꯒꯗꯧꯔꯤꯕꯅꯤ꯫ ꯐꯤꯜꯗ ꯀꯨꯝꯗꯨꯅ ꯄ꯭ꯔꯦꯛꯇꯤꯀꯦꯜ ꯇꯧꯔꯤꯕ ꯑꯁꯤꯅ ꯃꯍꯩꯔꯣꯏꯁꯤꯡꯕꯨ ꯑꯣꯟꯇꯔꯄ꯭ꯔꯤꯅꯔ ꯑꯃ ꯑꯣꯏꯍꯟꯕꯒꯤ ꯂꯝꯕꯤ ꯄꯤꯒꯗꯧꯔꯤꯕꯅꯤ꯫ ꯑꯁꯤꯒꯨꯝꯕ ꯑꯐꯕ ꯃꯍꯩꯔꯣꯏ ꯑꯃꯗꯤ ꯑꯣꯖꯥ ꯑꯅꯤꯃꯛꯀꯤ ꯀꯥꯟꯅꯕ ꯄ꯭ꯔꯣꯒ꯭ꯔꯥꯝ ꯑꯃ ꯃꯣꯗꯔꯟ ꯀꯣꯂꯦꯖꯀꯤ ꯕꯣꯠꯅꯤ ꯗꯤꯄꯥꯔꯠꯃꯦꯟꯠꯅ ꯃꯄꯨꯡ ꯑꯣꯏꯕ ꯊꯧꯗꯥꯡ ꯂꯧꯔꯒ ꯄꯥꯡꯊꯣꯛꯄ ꯑꯁꯤ ꯊꯥꯒꯠꯂꯤ ꯍꯥꯏꯈꯤ꯫ ꯂꯧ ꯄꯥꯟꯈꯤꯗ꯭ꯔꯕ ꯂꯧꯐꯝꯁꯤꯡ ꯀꯝꯄꯦꯟꯁꯦꯁꯟ ꯑꯊꯨꯕꯗ ꯄꯤꯊꯣꯛꯅꯕ ꯍꯣꯠꯅꯔꯤ, ꯗꯥꯏꯔꯦꯛꯇꯔ꯫ ꯂꯥꯟ ꯑꯁꯤꯅ ꯃꯔꯝ ꯑꯣꯏꯔꯒ ꯂꯧ ꯂꯣꯛꯄ ꯌꯥꯈꯤꯗ꯭ꯔꯕ ꯂꯧꯃꯤꯁꯤꯡꯒꯤ ꯀꯝꯄꯦꯟꯁꯦꯁꯟ ꯄꯤꯅꯕ ꯗꯤꯄꯥꯔꯠꯃꯦꯟꯠ ꯑꯃꯗꯤ ꯃꯔꯤ ꯂꯩꯅꯕꯁꯤꯡꯅ ꯑꯉꯝꯕ ꯊꯥꯛꯇ ꯍꯣꯠꯅꯔꯤ꯫ ꯑꯊꯨꯕꯗ ꯄꯤꯊꯣꯛꯂꯕ ꯌꯥꯏ ꯍꯥꯏꯅ ꯃꯅꯤꯄꯨꯔ ꯂꯩꯉꯥꯛꯀꯤ ꯑꯦꯒ꯭ꯔꯤꯀꯜꯆꯔ ꯗꯤꯄꯥꯔꯠꯃꯦꯟꯠꯀꯤ ꯗꯥꯏꯔꯦꯛꯇꯔ ꯅꯤꯡꯊꯧꯖꯝ ꯒꯣꯖꯦꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯉꯔꯥꯡ ICRP on Mushroom, ICAR Research Complex for NEH Region, Manipur Centre, ICAR KVK Imphal West, Ukhrul, Chandel, Tamenglong, Churachandpur ꯑꯃꯗꯤ ABI Manipur ꯁꯦꯟꯇꯔꯅ ꯁꯤꯟꯗꯨꯅ ꯂꯝꯐꯦꯜꯗ ꯂꯩꯕ ICAR ꯀꯝꯄ꯭ꯂꯦꯛꯁꯇ ꯄꯥꯡꯊꯣꯛꯈꯤꯕ ꯐꯥꯔꯃꯔ ꯗꯦ ꯑꯃꯗꯤ ꯅꯦꯁꯅꯦꯜ ꯃꯨꯁꯔꯨꯝ ꯗꯦꯒꯤ ꯊꯧꯔꯝꯗ ꯐꯣꯡꯗꯣꯛꯈꯤꯕꯅꯤ꯫